Happy birthday to you. ꯃꯌꯥꯝ, ꯉꯁꯤꯗꯤ ꯂꯐꯨꯊ꯭ꯔꯣ ꯏꯔꯣꯟꯒꯦ꯫ ꯃꯌꯥꯝ, ꯉꯁꯤꯗꯤ ꯂꯐꯨꯊ꯭ꯔꯣ ꯏꯔꯣꯟꯒꯦ, ꯑꯗꯨꯒ ꯈꯤꯇꯪ ꯑꯃ ꯄꯥꯛꯅꯝ ꯅꯝꯕ ꯌꯥꯕ꯭ꯔꯥ ꯌꯦꯡꯒꯦꯀꯣ꯫ ꯂꯐꯨꯊ꯭ꯔꯣꯁꯦ ꯏꯔꯣꯜꯂ ꯂꯣꯏ ꯆꯥꯊꯣꯛꯄꯗꯣ ꯄꯥꯝꯃꯨꯏ꯫ ꯅꯍꯥꯟꯗꯩ ꯂꯩꯔꯛꯄꯅꯦ, ꯚꯤꯗꯤꯑꯣ ꯅꯝꯒꯦ ꯁꯨꯝ ꯊꯝꯕ, ꯑꯗꯨꯒꯗꯤ ꯀꯩꯅꯣ ꯇꯧꯍꯧꯗꯕ, ꯅꯝꯍꯧꯗꯕ꯫ ꯑꯗꯣ ꯃꯌꯥꯏꯁꯤꯁꯨ ꯃꯨꯁꯜꯂꯛꯑꯦ꯫ ꯑꯗꯨꯁꯨ ꯑꯩ ꯁꯨꯝ ꯏꯔꯣꯟꯕ ꯑꯃꯒ, ꯑꯗꯨꯒ ꯀꯩꯅꯣ ꯑꯃꯒ꯫ ꯑꯗꯣ ꯃꯌꯥꯝ, ꯂꯐꯨꯊ꯭ꯔꯣꯁꯦ ꯐꯨꯠꯂꯒ ꯃꯍꯤ ꯊꯛꯄꯁꯨ ꯍꯛꯆꯥꯡ ꯌꯥꯝ ꯐꯕꯅꯤꯀꯣ꯫ ꯂꯪꯐꯩꯗꯒ ꯆꯠꯂꯨꯔꯒ ꯑꯩꯈꯣꯏꯅ ꯂꯐꯨꯊ꯭ꯔꯣ ꯃꯍꯤꯁꯦ ꯐꯨꯠꯂꯒ ꯊꯛꯅꯕꯗꯣ ꯍꯛꯆꯥꯡꯗ ꯑꯅꯥ ꯑꯌꯦꯛ ꯂꯩꯇꯦ ꯍꯥꯏꯅ꯫ ꯑꯗꯣ ꯃꯌꯥꯝ, ꯁꯤꯁꯦ ꯁꯨꯝ ꯌꯦꯡꯃꯤꯟꯅꯁꯤ ꯃꯌꯥꯝ꯫ ꯃꯌꯥꯝꯁꯤꯗ ꯂꯩꯔꯦ ꯄꯥꯛꯅꯝꯒꯤ ꯃꯣꯔꯣꯛ ꯑꯇꯦꯛꯄ ꯍꯥꯞꯄꯦ, ꯘꯤ ꯃꯣꯔꯣꯛ ꯍꯥꯞꯄꯦ, ꯉꯥꯔꯤ ꯊꯨꯝ ꯍꯥꯞꯄꯦ, ꯑꯗꯨ ꯇꯤꯜꯍꯧ, ꯑꯗꯨ ꯕꯦꯁꯣꯟꯁꯨ ꯁꯤꯗ ꯂꯩꯔꯦ, ꯑꯗꯨꯒ ꯏꯔꯣꯝꯕꯒꯤꯅ ꯁꯤꯗ ꯂꯩꯔꯦ꯫ ꯑꯗꯣ ꯑꯩꯁꯦ ꯏꯔꯣꯝꯕ ꯀꯥꯝꯕꯗ ꯄꯥꯛꯅꯝꯁꯨ ꯑꯗꯨꯝ ꯍꯥꯞꯍꯧꯔꯗꯕꯅꯤ꯫ ꯏꯔꯣꯝꯕꯒꯤꯗꯤ ꯉꯥꯔꯤꯁꯦ ꯉꯥꯜꯂꯔꯣꯏ, ꯉꯥꯔꯤ ꯀꯩꯅꯣꯁꯦ ꯑꯉꯧꯕꯁꯦ ꯑꯗꯨꯝ ꯍꯥꯞꯄꯒꯦ꯫ ꯃꯌꯥꯝ, ꯑꯩ ꯍꯧꯖꯤꯛ ꯄꯥꯛꯅꯝꯁꯦ ꯇꯣꯠꯂꯒꯦ꯫ ꯃꯌꯥꯝꯁꯤꯗ ꯕꯦꯁꯣꯟꯁꯤ ꯂꯩꯔꯦꯀꯣ, ꯁꯤ ꯕꯦꯁꯣꯟꯁꯦ ꯍꯧꯖꯤꯛ ꯍꯥꯞꯆꯤꯜꯂꯒꯦ꯫ ꯃꯣꯔꯣꯛ ꯈꯔ ꯁꯥꯔꯦ꯫ ꯃꯣꯔꯣꯛꯂꯣ? ꯌꯥꯔꯦꯁꯦ꯫ ꯘꯤ ꯃꯣꯔꯣꯛꯅꯦ꯫ ꯍꯧꯖꯤꯛ ꯃꯌꯥꯝ ꯇꯣꯠꯄ ꯂꯣꯏꯔꯦ꯫ ꯁꯤꯁꯦ ꯍꯧꯖꯤꯛ ꯍꯥꯞꯄꯒꯦ꯫ ꯁꯤꯗ ꯑꯣꯏꯅ ꯄꯦꯛ ꯇꯧꯗꯣꯏꯅꯤ꯫ ꯂꯥꯗꯣ ꯑꯃ ꯒꯥꯔꯗꯦꯟꯗꯗꯤ ꯂꯥ ꯍꯧꯍꯧꯕꯅꯦꯕ, ꯑꯗꯨꯗꯣ ꯆꯠꯂꯨꯗ꯭ꯔꯦ ꯍꯦꯛꯄ꯫ ꯂꯐꯨꯊꯔꯣꯁꯦ ꯂꯐꯣꯏ ꯑꯃꯨꯕꯅꯦ, ꯑꯗꯨꯗꯨꯅ ꯂꯐꯨꯊꯔꯣꯁꯦ ꯈꯔ ꯃꯨꯔꯦ꯫ ꯃꯌꯥꯝ ꯁꯤꯗ ꯍꯥꯞꯄꯦ꯫ ꯁꯤꯗ ꯍꯥꯞꯄ ꯂꯣꯏꯔꯦ꯫ ꯑꯗꯨꯒ ꯁꯤꯁꯦ ꯌꯣꯝꯁꯤꯜꯂꯒꯦ ꯃꯌꯥꯝ꯫ ꯁꯤ ꯌꯥꯔꯦꯀꯣ꯫ ꯁꯨꯃꯥꯏꯅ ꯇꯧꯔꯒ ꯃꯌꯥꯝ ꯑꯗꯨꯝ ꯍꯥꯞꯈ꯭ꯔꯒꯦ꯫ ꯃꯌꯥꯝ, ꯑꯩ ꯁꯨꯃꯥꯏꯅ ꯇꯦꯡꯀꯣꯠ ꯁꯤꯗ ꯏꯁꯤꯡ ꯍꯥꯞꯀꯦ꯫ ꯁꯤꯗ ꯏꯁꯤꯡ ꯍꯥꯞꯄꯗ ꯍꯥꯞꯄꯛꯀꯦꯀꯣ ꯃꯌꯥꯝ꯫ ꯃꯌꯥꯝ, ꯑꯩ ꯁꯤ ꯏꯁꯤꯡ ꯁꯨꯃꯥꯏꯅ ꯍꯥꯞꯄꯦ꯫ ꯑꯗꯨꯒ ꯁꯤꯗꯩꯁꯤꯗ ꯇꯨ ꯁꯨꯃꯥꯏꯅ ꯄ꯭ꯂꯦꯠꯁꯦ ꯍꯥꯞꯄꯒ ꯌꯥꯔꯦ꯫ ꯁꯤꯁꯦ ꯍꯧꯖꯤꯛ ꯈꯨꯝꯖꯤꯟꯈ꯭ꯔꯒꯦ, ꯑꯗꯨꯒ ꯀꯥꯝꯃꯒ ꯍꯣꯔꯦꯟ ꯌꯦꯡꯃꯤꯟꯅꯔꯁꯤ ꯃꯌꯥꯝ꯫ ꯃꯌꯥꯝ, ꯍꯧꯖꯤꯛ ꯁꯤ ꯀꯥꯝꯕ ꯂꯣꯏꯔꯦ꯫ ꯁꯤ ꯂꯧꯊꯣꯛꯑꯒꯦ꯫ ꯁꯥꯏꯌꯦ, ꯁꯥꯏꯌꯦ꯫ ꯏꯔꯣꯝꯕꯁꯨ ꯂꯧꯊꯣꯛꯑꯒꯦ, ꯑꯗꯨꯒ ꯐꯖꯅ ꯏꯔꯣꯜꯂꯒꯦ ꯍꯥꯟꯅ꯫ ꯃꯌꯥꯝ, ꯁꯤ ꯏꯔꯣꯝꯕꯁꯦ ꯍꯥꯞꯇꯣꯛꯑꯒꯦ꯫ ꯏꯔꯣꯝꯕ ꯃꯍꯤꯁꯦ ꯌꯥꯝ ꯆꯞ ꯆꯥꯅ ꯍꯥꯞꯄꯝꯗ꯭ꯔꯦ꯫ ꯑꯗꯨꯒ ꯁꯤ ꯍꯧꯖꯤꯛ ꯑꯩ ꯏꯔꯣꯜꯂꯒꯦ꯫ ꯃꯌꯥꯝ, ꯁꯤꯁꯦ ꯍꯥꯡꯗꯣꯛꯑꯒ ꯌꯦꯡꯃꯤꯟꯅꯔꯁꯤꯀꯣ꯫ ꯑꯗꯨꯒ ꯃꯩꯗ ꯉꯥꯏꯍꯥꯛ ꯑꯗꯨꯝ ꯂꯧꯊꯣꯛꯑꯒ ꯁꯥꯍꯟꯒꯦ꯫ ꯁꯥꯍꯟꯕ ꯍꯥꯏꯗꯤ ꯀꯪꯍꯟꯕꯗꯣ, ꯑꯗꯨꯃꯥꯏꯅ꯫ ꯊꯥ ꯊꯥ ꯂꯥꯎꯋꯦ, ꯈꯔ ꯄꯥꯍꯟꯒꯦ꯫ ꯃꯌꯥꯝ, ꯁꯤꯅꯤꯀꯣ, ꯄꯥꯛꯅꯝꯁꯤ ꯂꯩꯔꯦ꯫ ꯑꯗꯣ ꯁꯤꯁꯦ ꯁꯨꯃꯥꯏꯅ ꯑꯗꯨꯝ ꯈꯥꯡꯗ ꯀꯩꯅꯣ ꯇꯧꯔꯒꯦ, ꯀꯩꯅꯣꯁꯦ ꯌꯥꯎꯗꯕꯤꯗ ꯁꯨꯃꯥꯏꯅ ꯑꯣꯏꯅꯀꯣ꯫ ꯑꯗꯣ ꯃꯌꯥꯝ, ꯁꯤꯁꯦ ꯑꯩ ꯍꯧꯖꯤꯛ ꯀꯩꯅꯣ ꯇꯧꯔꯛꯀꯦ, ꯁꯤꯗ ꯍꯥꯞꯆꯤꯜꯂꯦ꯫ ꯃꯌꯥꯝ, ꯑꯗꯣ ꯁꯤꯁꯤꯗ ꯊꯥꯎ ꯈꯤꯇꯪꯈꯛ ꯍꯩꯔꯒꯅꯦ, ꯁꯤꯁꯤꯗ ꯅꯞꯁꯟꯗꯅꯕ ꯀꯩꯅꯣ ꯇꯧꯒꯦ, ꯄꯥꯛꯅꯝꯁꯦ ꯁꯤꯗ ꯌꯥꯏꯊꯣꯛꯀꯦꯀꯣ꯫ ꯁꯤ ꯂꯩꯔꯦꯀꯣ ꯃꯌꯥꯝ, ꯁꯤꯁꯦ ꯁꯨꯃꯥꯏꯅ꯫ ꯃꯌꯥꯝ, ꯑꯩ ꯍꯧꯖꯤꯛ ꯉꯥꯔꯤ ꯍꯥꯞꯄꯒꯦ, ꯊꯨꯝ ꯍꯥꯞꯄꯒꯦ, ꯏꯔꯣꯜꯂꯒꯦ꯫ ꯑꯗꯣ ꯁꯤꯁꯦ ꯏꯔꯣꯟꯕ ꯂꯣꯏꯔꯒ ꯑꯗꯨꯝ ꯊꯨꯝ ꯍꯥꯞꯄꯦ, ꯉꯥꯔꯤ ꯍꯥꯞꯄꯛꯑꯒꯦꯀꯣ꯫ ꯉꯥꯔꯤꯗꯤ ꯑꯗꯨꯝ ꯑꯩꯈꯣꯏ ꯊꯥꯏꯅꯒꯤ, ꯊꯥꯏꯅꯒꯤ ꯍꯥꯏꯗꯤ ꯌꯨꯝꯗꯒꯤ ꯄꯤꯔꯛꯄꯁꯦ ꯑꯗꯨꯝ ꯇꯧꯗꯣꯏꯅꯦ꯫ ꯇꯨ, ꯁꯤ ꯑꯔꯧꯕꯁꯦ꯫ ꯑꯗꯣ ꯃꯌꯥꯝ, ꯉꯥꯔꯤꯁꯤ ꯂꯩꯔꯦ꯫ ꯑꯗꯣ ꯁꯤꯁꯦ ꯏꯔꯣꯟꯕ ꯂꯣꯏꯔꯒ ꯄꯨꯂꯞ ꯌꯦꯡꯃꯤꯟꯅꯔꯁꯤ ꯃꯌꯥꯝ꯫ ꯑꯗꯣ ꯃꯌꯥꯝ, ꯁꯤꯁꯦ ꯑꯩ ꯍꯧꯖꯤꯛ ꯃꯈꯨꯔꯥ ꯑꯝꯇ ꯑꯣꯟꯊꯣꯛꯀꯦꯀꯣ꯫ ꯅꯞꯁꯟꯕ ꯃꯥꯜꯂꯦ ꯑꯩꯅ ꯈꯟꯕꯗ꯫ ꯈꯔꯗꯤ ꯅꯞꯁꯜꯂꯦ꯫ ꯌꯥꯅꯤ, ꯁꯤꯁꯦ ꯑꯗꯨꯝ ꯉꯥꯏꯍꯥꯛ ꯊꯝꯃꯒ ꯌꯥꯔꯅꯤꯀꯣ ꯉꯥꯏꯍꯥꯛꯇꯪ ꯊꯝꯃꯒ꯫ ꯃꯌꯥꯝ, ꯍꯧꯖꯤꯛ ꯂꯐꯨꯊꯔꯣ ꯏꯔꯣꯟꯕ ꯂꯣꯏꯔꯦ꯫ ꯑꯗꯣ ꯁꯤꯗꯩꯁꯤꯗ ꯇꯣꯅꯤꯡꯈꯣꯛꯀ ꯊꯥꯛꯑꯒ ꯆꯥꯅꯤꯡꯉꯦꯕ꯫ ꯑꯗꯣ ꯇꯣꯅꯤꯡꯈꯣꯛꯇꯤ ꯂꯩꯇꯦ꯫ ꯑꯗꯣ ꯅꯥꯎꯕꯤꯁꯤꯗ ꯌꯦꯅꯝ ꯈꯤꯇꯪꯈꯛ ꯍꯧꯋꯦ, ꯑꯗꯨꯗꯣ ꯑꯩ ꯍꯧꯖꯤꯛ ꯍꯦꯛꯂꯛꯀꯦꯀꯣ, ꯂꯦꯜꯂꯨꯒꯦ꯫ ꯑꯗꯨꯒ ꯁꯤꯗ ꯍꯥꯞꯁꯤꯀꯣ, ꯇꯤꯜꯍꯧ ꯈꯔꯒ꯫ ꯑꯩ ꯍꯧꯖꯤꯛ ꯌꯦꯅꯝ ꯂꯦꯟꯒꯦ꯫ ꯊꯥꯡꯁꯦ ꯇꯣ, ꯂꯐꯨꯊꯔꯣ ꯑꯂꯨ ꯈꯥꯏꯔꯨꯕꯒꯤ꯫ ꯇꯨ, ꯍꯤꯡꯒꯣꯜꯁꯦ ꯌꯥꯝ ꯅꯨꯡꯁꯤꯕꯅꯦ ꯅꯥꯎꯕꯤꯒꯤ꯫ ꯁꯤ ꯂꯩ ꯇꯨ, ꯃꯥꯏ ꯌꯦꯅꯝꯁꯦ ꯃꯌꯥꯝ ꯐꯔꯝꯕꯅꯦ, ꯑꯗꯣ ꯂꯣꯏ ꯁꯤꯈ꯭ꯔꯦ꯫ ꯁꯦ, ꯃꯣꯏꯁꯨꯅꯦ ꯄꯣꯠ ꯊꯥꯕ ꯌꯥꯏ ꯌꯥꯗꯦ ꯇꯧꯕ, ꯑꯗꯨꯗꯨꯒꯤ ꯃꯥꯅ ꯍꯣꯠꯅꯗ꯭ꯔꯕ꯫ ꯁꯤꯈꯩꯁꯦ ꯑꯩ ꯂꯦꯜꯂꯛꯀꯦ꯫ ꯅꯍꯥꯟꯃꯨꯛꯇꯤ ꯐꯅꯌꯥꯝ ꯐꯍꯧꯕꯅꯦ ꯍꯥꯏꯕ꯫ ꯃꯤꯅ ꯍꯥꯏꯇꯥꯔꯦ, "ꯑꯗꯨꯛ ꯅꯨꯡꯁꯤꯅ ꯍꯧꯖꯕꯗꯣ, ꯑꯗꯨꯛ ꯅꯨꯡꯁꯤꯅ ꯑꯃꯨꯛ ꯂꯦꯟꯊꯠꯄꯤꯔꯕꯅ"꯫ ꯃꯈꯣꯡꯁꯦ ꯈꯤꯇꯪ ꯀꯩꯅꯣ ꯇꯧꯔꯗꯤ, ꯐꯣꯒꯥꯏꯕꯤꯔꯗꯤ ꯑꯃꯨꯛ ꯍꯦꯟꯅ ꯐꯔꯛꯀꯅꯤ꯫ ꯃꯌꯥꯝ ꯌꯥꯝꯗꯦ ꯇꯨ, ꯁꯤ ꯈꯛꯇꯅꯦ꯫ ꯃꯔꯣꯏ ꯍꯦꯛꯏꯉꯩꯗ ꯃꯅꯝ ꯈꯤꯇꯪ ꯅꯝꯃꯛꯏꯍꯦ, ꯂꯩꯁꯟꯕꯒꯤ꯫ ꯃꯌꯥꯝ ꯃꯈꯥꯗ ꯑꯣꯟꯊꯣꯛꯀꯦ꯫ ꯑꯣ, ꯈꯤꯇꯪ ꯈꯥꯏ꯫ ꯑꯣ, ꯌꯥꯅꯤ ꯁꯤ ꯑꯗꯨꯝ꯫ ꯃꯌꯥꯝꯁꯦ ꯃꯨꯊꯠꯂꯒꯦ, ꯌꯥꯔꯅꯤ ꯍꯧꯖꯤꯛ꯫ ꯑꯗꯨꯒ ꯑꯩ ꯅꯥꯀꯨꯞꯄꯤꯁꯦ ꯀꯩꯅꯣ ꯇꯧ, ꯐꯥꯔꯦ꯫ ꯅꯥꯀꯨꯞꯄꯤꯁꯦ ꯃꯜꯂꯒꯅꯦ ꯏꯔꯣꯝꯕꯗ ꯍꯥꯞꯆꯤꯜꯂꯒꯦ, ꯇꯤꯜꯍꯧꯒ꯫ ꯃꯌꯥꯝ, ꯍꯧꯖꯤꯛ ꯏꯔꯣꯝꯕꯁꯤꯗ ꯇꯤꯜꯍꯧꯇꯪ ꯍꯥꯞꯆꯤꯜꯂꯒꯦ꯫ ꯇꯤꯜꯍꯧ, ꯑꯗꯨꯒ ꯍꯧꯖꯤꯛ ꯅꯥꯀꯨꯞꯄꯤ ꯂꯦꯜꯂꯛꯄꯗꯣ ꯌꯥꯝꯗꯤ ꯌꯥꯝꯗꯦꯅ, ꯑꯗꯨꯗꯣ ꯈꯤꯇꯪ ꯆꯥꯏꯁꯤꯜꯂꯒꯦ꯫ ꯂꯐꯨ ꯊꯔꯣ ꯏꯔꯣꯝꯕꯗ ꯌꯦꯅꯝ ꯊꯥꯛꯄꯁꯦ ꯌꯥꯝ ꯍꯥꯎꯕꯅꯦꯀꯣ꯫ ꯑꯗꯨꯒ ꯄꯥꯛꯅꯝꯁꯦ ꯂꯩꯔꯦ꯫ ꯄꯥꯛꯅꯝꯁꯦ ꯍꯧꯖꯤꯛ ꯀꯩꯅꯣ ꯇꯧꯔꯒꯦ, ꯀꯦꯛ ꯀꯛꯑꯒꯦ꯫ Happy birthday to you, ꯑꯆꯨꯝꯕ꯫ ꯑꯆꯨꯝꯕꯒꯤ ꯕꯥꯔꯗꯦ ꯀꯨꯏꯁꯜꯂꯛꯇ꯭ꯔꯦ, ꯑꯗꯨꯅ ꯑꯩꯅ ꯄꯥꯛꯅꯝꯗ ꯑꯣꯏꯅ ꯀꯛꯑꯦꯀꯣ꯫ ꯑꯆꯨꯝꯕ, thank ꯌꯨꯒ ꯍꯥꯏꯔꯛꯑꯣ꯫ Thank you, ꯃꯣꯃꯤꯇꯥ꯫ ꯌꯥꯔꯕ? ꯌꯥꯔꯦ꯫ ꯄꯤꯁ ꯃꯔꯤ ꯈꯛꯇꯪ ꯊꯣꯛꯑꯦ꯫ ꯌꯥꯝ ꯐꯖꯔꯦ꯫ ꯌꯥꯔꯦ꯫ ꯃꯌꯥꯝ, ꯑꯗꯣ ꯉꯁꯤꯒꯤ ꯃꯊꯦꯜꯁꯦ ꯍꯥꯎꯒꯗꯧ ꯃꯥꯟꯕ꯭ꯔꯣ ꯃꯌꯥꯝ? ꯂꯐꯨꯊ꯭ꯔꯣ ꯏꯔꯣꯝꯕꯁꯤ ꯂꯩꯔꯦ, ꯑꯗꯨꯒ ꯂꯐꯨꯊ꯭ꯔꯣ ꯄꯥꯛꯅꯝ, ꯑꯗꯣ ꯃꯌꯥꯝ ꯂꯥ ꯌꯥꯎꯗ꯭ꯔꯁꯨ ꯑꯗꯨꯝ ꯑꯩꯅ ꯉꯁꯤ ꯁꯦꯝꯖꯈꯤꯕ ꯂꯐꯨꯊ꯭ꯔꯣ ꯄꯥꯛꯅꯝ ꯅꯝꯕꯒꯤ ꯃꯑꯣꯡ, ꯑꯇꯩ ꯑꯇꯩ ꯄꯥꯛꯅꯝꯁꯨ ꯑꯗꯨꯃꯥꯏꯅ ꯑꯗꯨꯝ ꯁꯦꯝꯕ ꯌꯥꯏꯀꯣ꯫ ꯑꯗꯣ ꯃꯌꯥꯝ, ꯉꯁꯤꯒꯤꯗꯤ ꯚꯤꯗꯤꯑꯣꯁꯦ ꯁ꯭ꯋꯥꯏ ꯃꯇꯥꯡꯗ ꯂꯣꯏꯁꯤꯟꯖꯔꯒꯦ꯫ ꯑꯗꯣ ꯍꯣꯔꯦꯟ ꯀꯃꯦꯟꯗ ꯍꯥꯏꯕꯤꯔꯝꯃꯣ ꯉꯁꯤꯒꯤ ꯃꯊꯦꯜꯁꯦ ꯍꯥꯎꯅꯤ ꯍꯥꯎꯔꯣꯏ ꯍꯥꯏꯕꯗꯣ꯫ ꯑꯗꯨꯒ ꯃꯌꯥꯝ ꯄꯨꯝꯅꯃꯛꯄꯨ ꯁꯞꯄꯣꯔꯠ ꯇꯧꯕꯤꯕꯒꯤꯁꯨ ꯍꯥꯏꯅꯤꯡꯉꯥꯏ ꯂꯩꯇꯅ ꯊꯥꯒꯠꯆꯔꯤ꯫ Thank you so much for watching. Bye bye.